ꯑꯁ, ꯌꯥꯝ ꯇꯜꯂꯦꯗ ꯑꯩ꯫ ꯆꯥꯛ ꯆꯥꯕ ꯐꯥꯎꯕ ꯍꯦꯛ ꯇꯜꯂꯦ ꯍꯥꯏꯁꯤꯅꯤ꯫ ꯕꯤꯠꯀ ꯂꯩꯇꯦꯕ ꯑꯋꯣꯏꯕ꯫ ꯉꯁꯤꯗꯤ ꯇꯟꯅꯒ ꯍꯧꯒꯠꯂꯦ, ꯇꯟꯅ ꯇꯟꯅꯒ ꯁꯨꯝ ꯂꯩꯈꯤ ꯇꯥꯔꯦ꯫ ꯑꯃꯨꯛꯇꯒ ꯇꯨꯝꯈꯤꯒꯦꯗ, ꯇꯟꯕ ꯈꯔ ꯐꯔꯒ ꯑꯣꯏꯅ ꯍꯧꯒꯠꯂꯛꯑꯒꯦ꯫ 1280 ꯄꯤꯕ ꯒ꯭ꯌꯥꯁ ꯑꯁꯤꯗ ꯁꯧꯒ꯭ꯔꯤ ꯊꯣꯡꯕ꯫ ꯕꯗꯃꯥꯁꯀꯤ ꯅꯨꯄꯤ, ꯆꯪꯂꯤꯕ ꯇꯥꯡꯂꯤꯕ ꯒ꯭ꯌꯥꯁ ꯑꯁꯤ ꯃꯃꯜꯒ ꯆꯥꯟꯅꯅ ꯃꯥꯟꯅꯅ ꯊꯣꯡꯕ ꯌꯥꯗ꯭ꯔꯕ ꯅꯪꯕꯣ? ꯑꯇꯥꯡꯕ ꯒ꯭ꯌꯥꯁ ꯁꯤꯖꯤꯟꯅꯔꯕꯗꯤ ꯃꯗꯨꯒ ꯆꯥꯟꯅꯅ ꯏꯟꯁꯥꯡꯗꯣ ꯊꯣꯡꯕ ꯌꯥꯗꯕ꯭ꯔꯥꯕ? ꯁꯧꯒ꯭ꯔꯤ ꯊꯣꯡꯖꯤꯜꯂꯝꯃꯦ ꯑꯩꯗꯤ ꯃꯁꯤꯗꯤ꯫ ꯑꯩ ꯁꯛ ꯊꯤ ꯍꯥꯏꯕ ꯅꯠꯇ꯭ꯔꯣ? It's okay. ꯄꯥꯟꯗꯩ, ꯈꯣꯡꯕꯤꯖꯥꯎ, ꯅꯉꯣꯟꯗꯒꯤ ꯍꯦꯟꯕ ꯀꯌꯥꯅꯤ ꯏꯇꯨꯡꯗ ꯏꯟꯅꯔꯤꯕ꯫ ꯅꯪꯒꯨꯝꯕꯁꯤꯗꯤ ꯆꯟꯅꯗꯦ ꯑꯩꯉꯣꯟꯗꯗꯤ꯫ ꯕꯗꯃꯥꯁꯀꯤ ꯊꯃꯣꯏ ꯑꯃ ꯄꯥꯜꯂꯨꯕꯗꯒꯤ ꯗꯥꯎ ꯐꯥꯎꯕ ꯌꯥꯎꯅ ꯀꯥꯏꯅꯕ ꯌꯥꯎꯈ꯭ꯔꯦ꯫ ꯀꯥꯏꯅꯈꯤꯕꯒꯤ ꯃꯊꯥ ꯁꯥꯕꯗ ꯂꯋꯥꯏ ꯁꯝꯕꯨ ꯌꯥꯎꯅ ꯀꯦꯟꯕ ꯌꯥꯎꯔꯦ꯫ ꯁꯝꯁꯦ ꯀꯦꯟꯕꯒꯤ ꯃꯊꯥ ꯑꯃꯨꯛ ꯁꯥꯕꯗꯅꯦ ꯀꯣꯛꯁꯤ ꯌꯥꯎꯅ ꯆꯥꯛꯑꯕꯅꯤꯗꯣ ꯇꯧꯔꯤꯁꯦ꯫ ꯖꯝꯀꯣꯛ ꯃꯥꯜꯂꯦꯅ ꯉꯥꯎꯔꯨꯔꯒ ꯅꯨꯡꯀꯨꯞ ꯑꯣꯏꯔꯝꯕꯁꯨ ꯌꯥꯎꯗꯕ ꯅꯠꯇꯦ꯫ ꯍꯧꯖꯤꯛꯀꯥꯟꯁꯦ ꯐꯖꯅꯤꯕꯨ ꯍꯥꯏꯔꯗꯤ ꯇꯩꯁꯟꯕ ꯈꯣꯠꯆꯟꯕ ꯃꯌꯥꯝꯁꯤꯅ ꯑꯁꯦꯡꯕ ꯁꯛꯁꯨ ꯈꯪꯗ꯭ꯔꯦ, ꯑꯔꯥꯟꯕ ꯁꯛꯁꯨ ꯈꯪꯗ꯭ꯔꯦ꯫ ꯑꯁꯦꯡꯕ ꯈꯪꯉꯛꯄ ꯀꯥꯟꯗꯗꯤ ꯈꯪꯅꯕ ꯉꯥꯛꯇꯅꯤ꯫ ꯅꯨꯄꯤꯅ ꯁꯅꯥ ꯄꯥꯝꯕꯁꯦ ꯑꯣꯟꯊꯣꯛꯅ ꯄꯥꯝꯃꯤꯗꯀꯣ꯫ ꯏꯍꯦ, ꯑꯩ ꯀꯥꯎꯏꯅꯦ꯫ ꯑꯩꯁꯨ ꯅꯨꯄꯤꯅꯤꯅꯦꯍꯦ꯫ ꯀꯥꯟꯅꯗꯦ꯫ ꯍꯌꯦꯡꯗꯤ ꯀꯣꯟꯖꯪꯗ ꯆꯠꯂꯒ ꯂꯤꯛ ꯑꯃ ꯑꯗꯨꯝ ꯂꯦꯞꯄꯨꯈꯤꯒꯦ, ꯁꯤꯟꯅ ꯁꯤꯟꯅꯗꯅ ꯁꯤꯅꯕ꯫ ꯁꯦꯠ ꯄꯣꯁ ꯊꯥꯒꯠꯂꯛꯀꯅꯣ, ꯗꯥꯎꯟꯂꯣꯗ ꯇꯧꯅꯕ ꯍꯣꯠꯅꯕꯗ ꯁ꯭ꯇꯣꯔꯦꯖ ꯃꯦꯃꯣꯔꯤ ꯐꯨꯜꯂꯦ꯫ ꯑꯩ ꯁꯛ ꯊꯤ ꯍꯥꯏꯕ ꯅꯠꯇ꯭ꯔꯣ, ꯄꯥꯟꯗꯩ, ꯈꯣꯡꯕꯤꯖꯥꯎ? ꯑꯩꯉꯣꯟꯗ ꯑꯋꯥꯕ ꯄꯤꯔꯤꯕ ꯅꯪ ꯉꯟꯇꯥꯅ ꯆꯤꯔꯥꯏ ꯇꯥꯡꯕ ꯑꯣꯏꯌꯨ꯫